ꯍꯦꯜꯂꯣ ꯃꯌꯥꯝ, good morning, welcome back to my YouTube channel. Hello ꯃꯌꯥꯝ, ꯑꯩꯒꯤ ꯂꯥꯏꯐ ꯁ꯭ꯇꯥꯏꯜ ꯌꯨꯇ꯭ꯌꯨꯕ ꯆꯦꯅꯦꯜꯗ ꯃꯌꯥꯝꯕꯨ ꯈꯨꯔꯨꯝꯖꯔꯤ꯫ ꯍꯧꯖꯤꯛ ꯑꯩ ꯗꯨꯀꯥꯟꯗ ꯂꯥꯛꯂꯦ꯫ ꯆꯦ ꯃꯌꯥꯝ ꯑꯃ ꯂꯩꯔꯤ ꯆꯈꯥꯏꯅ꯫ ꯉꯔꯥꯡ ꯑꯍꯤꯡꯗꯤ ꯂꯣꯏꯁꯤꯟꯕ ꯅꯪꯍꯧꯗꯔꯦ꯫ ꯊꯦꯡꯈꯩꯅ ꯆꯠꯄ, ꯌꯨꯝ ꯆꯠꯄꯁꯨ ꯊꯦꯡꯉꯦ ꯈꯦꯂꯥ ꯌꯦꯡꯉꯤ ꯌꯦꯡꯉꯤꯉꯩꯗ꯫ ꯑꯗꯨꯅ ꯍꯧꯖꯤꯛ ꯂꯣꯏꯁꯤꯟꯈꯤꯒꯦ ꯄꯨꯝꯅꯃꯛꯁꯦ꯫ ꯉꯔꯥꯡ ꯈꯦꯂꯥ ꯌꯦꯡꯕ ꯌꯦꯡꯕꯗ ꯃꯣꯕꯥꯏꯜꯗ ꯊꯦꯡꯗꯣꯛꯈ꯭ꯔꯦ꯫ ꯑꯗꯨꯅ ꯐꯅꯦꯛ ꯃꯌꯥꯝꯁꯦ ꯆꯈꯥꯏꯅ ꯂꯩꯔꯦ꯫ ꯑꯗꯨꯒꯤ ꯃꯇꯨꯡꯗ ꯁꯤꯒ ꯄꯣꯠꯆꯩ ꯃꯌꯥꯝ ꯂꯩꯔꯦ꯫ ꯑꯌꯨꯛ ꯉꯟꯇꯥꯒꯤ ꯂꯣꯏꯁꯤꯟꯈꯤꯒꯦ, ꯋꯥꯏ ꯇꯥꯏ ꯁꯤꯠꯇꯣꯛꯈꯤꯒꯦ꯫ ꯑꯗꯨꯒꯤ ꯃꯇꯨꯡꯗ ꯑꯃꯨꯛꯀ ꯑꯃꯨꯛ ꯎꯅꯔꯁꯤ꯫ ꯃꯌꯥꯝꯅ ꯍꯧꯖꯤꯛꯇ ꯎꯔꯤꯕ ꯑꯁꯤꯒ ꯂꯩꯔꯦ ꯍꯥꯎꯒꯤ ꯑꯩꯈꯣꯏꯒꯤ ꯀꯩ ꯂꯦꯡꯖꯥꯡ ꯍꯥꯏꯕꯗꯣ, ꯁꯤꯒ ꯍꯥꯎꯒꯤ ꯂꯦꯡꯖꯥꯡ ꯑꯁꯤꯒꯨꯝꯕꯁꯨ ꯂꯩ, ꯃꯆꯨ ꯃꯆꯨ ꯅꯥꯏꯕ ꯃꯌꯥꯝ ꯑꯃ ꯂꯩ꯫ ꯑꯗꯣ ꯍꯧꯖꯤꯛ ꯀꯁꯇꯃꯔ ꯑꯃ ꯂꯥꯛꯂꯝꯕ ꯄꯨꯅ ꯆꯠꯈꯔꯦ꯫ ꯑꯗꯣ ꯑꯁꯤꯒꯨꯝꯕ ꯐꯅꯦꯛꯁꯨ ꯂꯩ, ꯑꯩꯈꯣꯏ ꯃꯤꯇꯩꯒꯤ ꯃꯣꯏꯔꯥꯡ ꯀꯥꯕ ꯐꯅꯦꯛ, ꯑꯂꯪꯕꯅ ꯀꯥꯕ ꯑꯁꯤꯒꯨꯝꯕꯁꯨ ꯂꯩ꯫ ꯑꯗꯣ ꯍꯧꯖꯤꯛ ꯑꯁꯤꯁꯨ ꯄꯨꯅ ꯆꯠꯈ꯭ꯔꯦ, ꯂꯣꯏꯁꯤꯟꯈꯤꯒꯦ꯫ ꯑꯗꯨꯒꯤ ꯃꯇꯨꯡꯗ ꯑꯁꯤꯒꯨꯝꯕ ꯑꯩꯈꯣꯏꯒꯤ ꯑꯂꯪꯕꯅ ꯑꯉꯥꯡꯕ ꯕꯣꯔꯗꯔ ꯑꯁꯤꯒꯨꯝꯕ ꯐꯅꯦꯛ ꯁꯦꯠꯁꯨ ꯂꯩ꯫ ꯑꯁꯤꯒ ꯂꯩꯔꯦ ꯃꯣꯏꯒꯤ ꯍꯥꯎꯒꯤ ꯐꯨꯜ ꯕꯣꯗꯤ ꯍꯥꯏꯕꯗꯣ ꯑꯗꯨꯁꯨ ꯂꯩ꯫ ꯑꯗꯣ ꯃꯣꯏ ꯍꯧꯖꯤꯛ ꯑꯃ ꯄꯥꯝꯅ ꯄꯨꯅ ꯆꯠꯈꯔꯦ꯫ ꯑꯩ ꯙꯨꯞ ꯊꯥꯗꯤ ꯗꯨꯀꯥꯟꯗ ꯂꯥꯛꯑꯦ, ꯍꯧꯖꯤꯛ ꯂꯣꯏꯁꯤꯟꯈꯤꯒꯦ꯫ ꯂꯣꯏꯁꯤꯟꯕꯒꯤ ꯃꯇꯨꯡꯗ ꯃꯌꯥꯝꯒ ꯑꯃꯨꯛ ꯎꯅꯔꯁꯤ꯫ ꯃꯌꯥꯝꯕꯨ ꯑꯩ ꯍꯧꯖꯤꯛ ꯎꯠꯀꯦ, ꯍꯧꯖꯤꯛ ꯇ꯭ꯔꯦꯟꯗꯤꯡꯗ ꯌꯥꯝꯅ ꯆꯠꯄ ꯍꯧꯖꯤꯛ ꯑꯩꯅ ꯄꯥꯏꯔꯤꯁꯦ ꯑꯁꯤ ꯏꯅꯐꯤꯁꯦ꯫ ꯃꯌꯥꯝꯅ ꯍꯧꯖꯤꯛ ꯎꯔꯤꯕ ꯑꯁꯤ ꯏꯅꯐꯤꯁꯦ ꯑꯩ ꯁꯟꯗꯣꯛꯑꯒ ꯃꯌꯥꯝꯕꯨ ꯐꯖꯅ ꯇꯧꯔꯒ ꯎꯠꯀꯦ꯫ ꯍꯧꯖꯤꯛ ꯌꯥꯝꯅ ꯇ꯭ꯔꯦꯟꯗꯤꯡꯗ ꯌꯥꯝꯅ ꯆꯠꯂꯤ꯫ ꯀꯔꯤꯒꯨꯝꯕꯅ ꯃꯌꯥꯝꯅ ꯑꯁꯤꯒꯨꯝꯕ ꯔꯥꯅꯤ ꯐꯤꯗꯨꯞꯁꯦ ꯏꯅꯐꯤ ꯑꯄꯥꯝꯕ ꯌꯥꯎꯔꯗꯤ ꯃꯌꯥꯝ ꯀꯣꯃꯦꯟ ꯇꯧꯅ ꯍꯥꯏꯕꯤꯔꯛꯎ꯫ ꯇ꯭ꯔꯦꯟꯗꯤꯡꯗ ꯌꯥꯝꯅ ꯆꯠꯅꯔꯤ ꯑꯁꯤꯒꯨꯝꯕꯁꯦ꯫ ꯑꯩ ꯍꯧꯖꯤꯛ ꯁꯟꯗꯣꯛꯑꯒ ꯃꯌꯥꯝꯕꯨ ꯐꯖꯅ ꯇꯧꯔꯒ ꯎꯠꯀꯦ꯫ ꯑꯁꯤ ꯔꯥꯅꯤ ꯐꯤꯗꯨꯞꯁꯦ ꯍꯧꯖꯤꯛ ꯑꯅꯧꯕ ꯂꯥꯛꯄꯅꯦ ꯍꯥꯏꯕ꯫ ꯑꯁꯤꯒꯨꯝꯕ ꯔꯥꯅꯤ ꯐꯤꯗꯨꯞꯇ ꯃꯑꯣꯡ ꯃꯑꯣꯡ ꯂꯩꯒꯤ ꯗꯤꯖꯥꯏꯟ, ꯑꯗꯨꯒꯤ ꯃꯇꯨꯡꯗ ꯕꯣꯔꯗꯔ ꯌꯥꯎꯕꯁꯨ ꯂꯩ, ꯕꯣꯔꯗꯔ ꯌꯥꯎꯗꯕꯁꯨ ꯂꯩ꯫ ꯑꯩꯅ ꯍꯧꯖꯤꯛ ꯃꯌꯥꯝꯕꯨ ꯎꯠꯂꯤꯁꯦ, ꯑꯩ ꯍꯧꯖꯤꯛ ꯁꯟꯗꯣꯛꯑꯒ ꯃꯌꯥꯝꯕꯨ ꯐꯖꯅ ꯇꯧꯔꯒ ꯎꯠꯀꯦ꯫ ꯃꯌꯥꯝ ꯚꯤꯗꯤꯑꯣꯁꯦ ꯂꯣꯏꯕꯗ ꯌꯦꯡꯕꯤꯌꯨ꯫ ꯀꯔꯤꯒꯨꯝꯕꯅ ꯃꯌꯥꯝꯅ ꯑꯁꯤꯒꯨꯝꯕ ꯏꯅꯐꯤꯁꯦ ꯑꯄꯥꯝꯕ ꯌꯥꯎꯔꯗꯤ ꯃꯌꯥꯝ ꯀꯣꯃꯦꯟ ꯇꯧꯅ ꯍꯥꯏꯕꯤꯔꯛꯎ꯫ ꯍꯧꯖꯤꯛ ꯃꯇꯝꯗ ꯇ꯭ꯔꯦꯟꯗꯤꯡꯗ ꯌꯥꯝꯅ ꯆꯠꯅꯔꯤ꯫ ꯃꯆꯨ ꯌꯦꯡꯅꯤꯡꯉꯁꯨ ꯃꯌꯥꯝ ꯃꯆꯨ ꯌꯦꯡꯕ ꯌꯥꯅꯤ꯫ ꯑꯁꯤꯒꯨꯝꯕꯗꯁꯨ ꯃꯆꯨ ꯃꯌꯥꯝ ꯑꯃ ꯂꯩ꯫ ꯑꯩꯅ ꯍꯧꯖꯤꯛ ꯎꯠꯂꯤꯁꯤꯅ ꯃꯆꯨꯁꯤꯅ ꯃꯌꯥꯝ ꯀꯣꯃꯦꯟ ꯇꯧꯅ ꯍꯥꯏꯕꯤꯔꯛꯎ꯫ ꯀꯔꯤ ꯃꯆꯨꯅꯣ? ꯑꯉꯧꯕꯗ ꯀꯔꯤ ꯃꯆꯨ ꯍꯥꯏꯔꯅꯤ? ꯁꯅꯥ ꯃꯆꯨ ꯍꯥꯏꯔꯅꯤ꯫ ꯌꯥꯝꯅ ꯐꯖꯩ꯫ ꯑꯁꯤ ꯌꯥꯝꯅ ꯇ꯭ꯔꯦꯟꯗꯤꯡꯗ ꯌꯥꯝꯅ ꯆꯠꯅꯔꯤ ꯍꯥꯏꯕ ꯑꯅꯧꯕ ꯂꯥꯛꯄꯅꯤ꯫ ꯑꯁꯤꯒꯨꯝꯕ ꯔꯥꯅꯤ ꯐꯤꯗꯨꯞ ꯃꯣꯏꯔꯥꯡꯁꯤꯅ ꯁꯅꯥ ꯃꯆꯨꯅꯤ, ꯌꯥꯝꯅ ꯐꯖꯩ꯫ ꯃꯣꯏꯔꯥꯡꯁꯦ ꯄꯤꯛꯑꯅ ꯃꯌꯥꯝꯅ ꯈꯜꯂꯝꯒꯅꯤ ꯑꯁꯤ ꯐꯦꯕ꯭ꯔꯤꯛꯅꯤ ꯍꯥꯏꯅ꯫ ꯁꯤ ꯐꯦꯕ꯭ꯔꯤꯛ ꯅꯠꯇꯦ꯫ ꯍꯧꯖꯤꯛꯁꯦ ꯄꯨꯝꯅꯃꯛ, ꯍꯧꯖꯤꯛ ꯎꯔꯤꯕ ꯃꯌꯥꯝꯁꯤꯅ ꯄꯨꯝꯅꯃꯛ ꯑꯁꯤꯁꯦ ꯗꯤꯖꯥꯏꯟ ꯃꯌꯥꯝꯁꯤꯡꯁꯦ ꯁꯤ ꯂꯪꯅ ꯗꯤꯖꯥꯏꯟ ꯇꯧꯕꯅꯤ꯫ ꯍꯧꯖꯤꯛ ꯎꯔꯤꯕ ꯃꯌꯥꯝꯅ ꯑꯁꯤꯁꯦ ꯃꯌꯥꯏꯒꯤ ꯂꯩꯒꯤ ꯗꯤꯖꯥꯏꯟꯅꯦꯕ, ꯁꯅꯥ ꯃꯆꯨꯅ ꯄꯨꯝꯅꯃꯛ ꯀꯥꯏ꯫ ꯑꯁꯤꯅ ꯑꯩꯈꯣꯏꯒꯤ ꯃꯄꯥꯟꯒꯤ ꯂꯩꯒꯤ ꯗꯤꯖꯥꯏꯟꯅꯤ꯫ ꯍꯧꯖꯤꯛ ꯃꯌꯥꯝꯅ ꯎꯔꯤꯁꯦ ꯑꯁꯤꯁꯨ ꯌꯥꯝꯅ ꯐꯖꯩ꯫ ꯃꯄꯥꯟꯒꯤ ꯂꯩꯔꯣꯡꯒꯤ ꯗꯤꯖꯥꯏꯟꯁꯤꯅ ꯁꯅꯥ ꯃꯆꯨꯅ ꯀꯥꯏ, ꯃꯌꯥꯏꯁꯤꯒ ꯂꯩ ꯑꯩꯈꯣꯏ ꯈꯥꯃꯦꯟ ꯃꯆꯨ ꯍꯥꯏꯔꯅꯤ, ꯑꯗꯨꯅ ꯗꯤꯖꯥꯏꯟ ꯇꯧꯕ ꯁꯅꯥ ꯃꯆꯨꯁꯤꯒ ꯗꯤꯖꯥꯏꯟꯁꯦ ꯑꯁꯤꯅꯦꯕ꯫ ꯌꯥꯝꯅ ꯐꯖꯩꯌꯦꯕ꯫ ꯑꯁꯤꯒꯨꯝꯕꯁꯦ ꯗꯤꯖꯥꯏꯟꯁꯦ ꯍꯧꯖꯤꯛ ꯑꯅꯧꯕꯅꯦꯕ ꯁꯤ ꯗꯤꯖꯥꯏꯟꯁꯦ꯫ ꯑꯁꯤꯒꯨꯝꯕ ꯗꯤꯖꯥꯏꯟꯁꯤꯗꯤ ꯃꯌꯥꯝ ꯑꯃ ꯃꯑꯣꯡ ꯃꯑꯣꯡꯒꯤ ꯂꯩꯒꯤ ꯗꯤꯖꯥꯏꯟ ꯍꯧꯖꯤꯛ ꯊꯣꯛꯂꯛꯑꯦꯕ ꯑꯅꯧꯕ꯫ ꯍꯧꯖꯤꯛ ꯑꯩꯅ ꯃꯌꯥꯝꯕꯨ ꯍꯧꯖꯤꯛ ꯑꯩꯅ ꯎꯠꯂꯤꯁꯦ ꯑꯁꯤ ꯍꯦꯛ ꯑꯅꯧꯕ ꯗꯤꯖꯥꯏꯟꯅꯦꯕ꯫ ꯍꯧꯖꯤꯛ ꯇ꯭ꯔꯦꯟꯗꯤꯡꯗ ꯌꯥꯝꯅ ꯐꯖꯩ ꯃꯆꯨꯁꯦ꯫ ꯑꯉꯧꯕꯗ ꯁꯅꯥ ꯃꯆꯨꯅ ꯃꯣꯏꯔꯥꯡ ꯀꯥꯕ ꯌꯥꯝꯅ ꯇ꯭ꯔꯦꯟꯗꯤꯡꯗ ꯆꯠꯂꯤ ꯍꯧꯖꯤꯛ꯫ ꯃꯌꯥꯝꯕꯨ ꯑꯩꯅ ꯍꯧꯖꯤꯛꯇ ꯎꯠꯄ ꯑꯁꯤ ꯐꯤꯗꯨꯞꯁꯦ, ꯑꯁꯤ ꯐꯤꯗꯨꯞꯁꯤꯒ ꯃꯦꯆꯤꯡ ꯑꯩ ꯐꯅꯦꯛꯁꯨ ꯐꯖꯅ ꯇꯧꯔꯒ ꯎꯠꯀꯦ꯫ ꯃꯌꯥꯝ ꯚꯤꯗꯤꯑꯣꯁꯦ ꯑꯃꯨꯛ ꯂꯣꯏꯕꯇ ꯌꯦꯡꯕꯤꯌꯨ꯫ ꯍꯧꯖꯤꯛ ꯃꯌꯥꯝꯅ ꯎꯔꯤꯕ ꯑꯁꯤ ꯃꯌꯦꯛ ꯅꯥꯏꯕ ꯐꯅꯦꯛꯁꯦ ꯄꯨꯊꯣꯛꯑꯦ ꯑꯩꯅ꯫ ꯑꯁꯤ ꯐꯤꯗꯨꯞꯁꯤꯒ ꯃꯦꯆꯤꯡ ꯑꯣꯏꯒꯅꯤ ꯍꯥꯏꯅ꯫ ꯃꯌꯥꯝ ꯃꯦꯆꯤꯡꯁꯦ ꯀꯔꯝ ꯇꯧꯔꯤ, ꯐꯖꯕ ꯐꯖꯗꯕ ꯃꯌꯥꯝ ꯀꯣꯃꯦꯟ ꯇꯧꯅ ꯍꯥꯏꯕꯤꯔꯛꯎ꯫ ꯑꯩꯅ ꯃꯦꯆꯤꯡ ꯇꯧꯅ ꯑꯁꯤ ꯃꯌꯦꯛ ꯅꯥꯏꯕ ꯐꯅꯦꯛꯁꯤꯒ ꯑꯁꯤ ꯂꯩꯔꯦ ꯏꯅꯐꯤ, ꯑꯩꯅ ꯁꯦꯠ ꯑꯣꯏꯅ ꯄꯨꯊꯣꯛꯑꯦ꯫ ꯑꯩ ꯑꯁꯤ ꯃꯌꯦꯛ ꯅꯥꯏꯕ ꯐꯅꯦꯛꯁꯤꯁꯨ ꯑꯩ ꯐꯖꯅ ꯇꯧꯔꯒ ꯃꯌꯥꯝꯕꯨ ꯎꯠꯀꯦ꯫ ꯃꯌꯥꯝꯅ ꯍꯧꯖꯤꯛ ꯎꯔꯤꯕ ꯑꯁꯤ ꯆꯈꯥꯎ ꯃꯅꯨꯡꯗ ꯂꯩ꯫ ꯑꯁꯤ ꯁꯟꯗꯣꯛꯑꯒ ꯃꯌꯥꯝ ꯐꯖꯅ ꯇꯧꯔꯒ ꯎꯠꯀꯦ꯫ ꯑꯁꯤꯒ ꯂꯩꯔꯦ ꯃꯌꯦꯛ ꯅꯥꯏꯕ ꯐꯅꯦꯛ, ꯑꯗꯨꯒꯤ ꯃꯇꯨꯡꯗ ꯑꯁꯤꯒ ꯂꯩꯔꯦ ꯏꯅꯐꯤ꯫ ꯑꯁꯤ ꯁꯦꯠꯁꯦ ꯌꯥꯝꯅ ꯐꯖꯩ꯫ ꯑꯄꯥꯝꯕ ꯌꯥꯎꯔꯗꯤ ꯃꯌꯥꯝ ꯀꯣꯃꯦꯟ ꯇꯧꯅ ꯍꯥꯏꯕꯤꯔꯛꯎ꯫ ꯀꯔꯤꯒꯨꯝꯕꯅ ꯃꯌꯥꯝ ꯂꯧꯅꯤꯡꯉꯁꯨ ꯑꯣꯔꯗꯔ ꯇꯧꯕ ꯌꯥꯅꯤ꯫ ꯃꯌꯥꯝꯅ ꯍꯧꯖꯤꯛ ꯎꯔꯤꯕ ꯑꯁꯤ ꯐꯤꯗꯨꯞꯁꯦ ꯇ꯭ꯔꯦꯟꯗꯤꯡꯗ ꯌꯥꯝ ꯆꯠꯅꯔꯦ ꯍꯥꯏꯕ, ꯍꯧꯖꯤꯛ ꯑꯅꯧꯕ ꯂꯥꯛꯄꯅꯦ ꯍꯥꯏꯕ, ꯑꯦꯛꯗꯝ ꯅ꯭ꯌꯨ ꯗꯤꯖꯥꯏꯟꯅꯤ, ꯅ꯭ꯌꯨ ꯀꯂꯦꯛꯁꯟꯅꯤ꯫ ꯁꯤꯁꯦ ꯍꯧꯖꯤꯛ ꯃꯇꯝꯗ ꯇ꯭ꯔꯦꯟꯗꯤꯡꯗ ꯌꯥꯝꯅ ꯆꯠꯅꯔꯤ꯫ ꯑꯗꯨꯅ ꯃꯌꯦꯛ ꯅꯥꯏꯕ ꯐꯅꯦꯛ ꯁꯤꯁꯦ ꯑꯁꯤꯅꯤ꯫ ꯑꯩꯅ ꯃꯆꯨꯁꯦ ꯑꯁꯤ ꯐꯤꯗꯨꯞꯁꯤꯒ ꯐꯖꯩ ꯍꯥꯏꯅ ꯑꯩꯅ ꯄꯨꯊꯣꯛꯆꯕꯅꯤ꯫ ꯑꯁꯤꯒꯤ ꯃꯌꯦꯛꯁꯤꯅ ꯑꯁꯤꯅꯤ꯫ ꯃꯌꯦꯛꯁꯤꯁꯦ ꯌꯥꯝꯅ ꯐꯖꯩ꯫ ꯑꯗꯨꯒꯤ ꯃꯇꯨꯡꯗ ꯑꯁꯤꯒ ꯂꯩꯔꯦ ꯃꯌꯦꯛ ꯑꯃ, ꯑꯗꯨꯒꯤ ꯃꯇꯨꯡꯗ ꯑꯩꯈꯣꯏꯒꯤ ꯂꯩꯔꯦ ꯑꯁꯤ ꯃꯌꯦꯛꯁꯤꯃ꯫ ꯑꯅꯤ ꯃꯔꯨꯝꯗ ꯃꯌꯦꯛ ꯌꯥꯎꯔꯤ꯫ ꯑꯗꯣ ꯑꯁꯤꯒ ꯂꯩꯔꯦ ꯃꯌꯦꯛ ꯑꯃ, ꯑꯁꯤꯒ ꯂꯩꯔꯦ ꯃꯌꯦꯛ ꯑꯃ꯫ ꯀꯔꯤꯒꯨꯝꯕꯅ ꯃꯌꯥꯝꯅ ꯑꯁꯤ ꯐꯤꯗꯨꯞꯇ ꯃꯆꯨ ꯌꯦꯡꯅꯤꯡꯉꯁꯨ ꯃꯆꯨꯁꯨ ꯂꯩ꯫ ꯃꯌꯥꯝ ꯀꯣꯃꯦꯟ ꯇꯧꯅ ꯍꯥꯏꯕꯤꯔꯛꯎ ꯀꯔꯤ ꯃꯆꯨꯅ꯫ ꯑꯁꯤ ꯐꯅꯦꯛꯇꯁꯨ ꯃꯆꯨ ꯃꯌꯥꯝ ꯑꯃ ꯂꯩ꯫ ꯀꯔꯤꯒꯨꯝꯕꯅ ꯃꯌꯥꯝꯅ ꯃꯆꯨ ꯑꯄꯥꯝꯕ ꯌꯥꯎꯔꯗꯤ ꯀꯣꯃꯦꯟ ꯇꯧꯅ ꯍꯥꯏꯕꯤꯔꯛꯎ꯫ ꯍꯧꯖꯤꯛ ꯑꯩꯅ ꯃꯌꯥꯝꯕꯨ ꯎꯠꯂꯦ ꯑꯁꯤ ꯃꯌꯦꯛ ꯅꯥꯏꯕ ꯐꯅꯦꯛ, ꯑꯗꯨꯒꯤ ꯃꯇꯨꯡꯗ ꯑꯁꯤꯒ ꯂꯩꯔꯦ ꯏꯅꯐꯤ, ꯑꯗꯨꯒꯤ ꯃꯇꯨꯡꯗ ꯑꯩꯅ ꯍꯧꯖꯤꯛ ꯑꯁꯤ ꯕ꯭ꯂꯥꯎꯁꯁꯤꯁꯨ ꯑꯁꯤ ꯐꯅꯦꯛ ꯐꯤꯗꯨꯞꯁꯤꯒ ꯃꯦꯆꯤꯡ ꯑꯣꯏ ꯍꯥꯏꯅ ꯑꯩꯅ ꯑꯁꯤ ꯕ꯭ꯂꯥꯎꯁꯁꯤꯁꯨ ꯑꯩꯅ ꯄꯨꯊꯣꯛꯑꯦ꯫ ꯀꯔꯤꯒꯨꯝꯕꯅ ꯃꯌꯥꯝꯅ ꯃꯦꯆꯤꯡꯁꯦ ꯑꯣꯏꯕ ꯑꯣꯏꯗꯕ ꯃꯌꯥꯝ ꯀꯣꯃꯦꯟ ꯇꯧꯅ ꯍꯥꯏꯕꯤꯔꯛꯎ꯫ ꯑꯩꯅ ꯃꯦꯆꯤꯡ ꯄꯨꯊꯣꯛꯅ ꯊꯝꯃꯦ꯫ ꯑꯄꯥꯝꯕ ꯌꯥꯎꯔꯗꯨ ꯃꯌꯥꯝ ꯀꯣꯃꯦꯟ ꯇꯧꯅ ꯍꯥꯏꯕꯤꯔꯛꯎ꯫ ꯉꯁꯤ ꯑꯩꯅ ꯃꯌꯥꯝꯕꯨ ꯎꯠꯄ ꯑꯁꯤꯒꯨꯝꯕ ꯔꯥꯅꯤ ꯐꯤꯗꯨꯞ, ꯑꯗꯨꯒꯤ ꯃꯇꯨꯡꯗ ꯑꯁꯤ ꯃꯌꯦꯛ ꯅꯥꯏꯕ ꯐꯅꯦꯛ, ꯀꯔꯤꯒꯨꯝꯕꯅ ꯃꯌꯥꯝꯅ ꯑꯄꯥꯝꯕ ꯌꯥꯎꯔꯗꯤ ꯑꯣꯔꯗꯔ ꯇꯧꯕ ꯌꯥꯅꯤ, ꯑꯣꯔꯗꯔꯁꯨ ꯂꯧꯔꯤ꯫ ꯉꯁꯤꯒꯤ ꯚꯤꯗꯤꯑꯣꯁꯦ ꯃꯁꯤꯒ ꯂꯣꯏꯁꯤꯜꯂꯒꯦ꯫ ꯎꯅꯔꯁꯤ ꯑꯃꯨꯛ ꯃꯊꯪꯒꯤ ꯅꯦꯛꯁ ꯚꯤꯗꯤꯑꯣꯗ꯫ ꯆꯦꯅꯦꯜꯁꯤꯒ ꯑꯅꯧꯕ ꯑꯣꯏꯔꯗꯤ ꯂꯥꯏꯛ, ꯀꯣꯃꯦꯟ, ꯁꯕꯁꯀ꯭ꯔꯥꯏꯕ, ꯁꯤꯌꯥꯔ ꯑꯃꯨꯛꯇꯪ ꯇꯧꯊꯣꯛꯄꯤꯌꯨ꯫